ꯋꯥꯈꯜꯗ ꯈꯟꯖꯩ ꯑꯩꯅ ꯊꯥꯏꯅ ꯄꯤꯈꯤꯕ ꯐꯣꯟꯗꯨꯅꯦ ꯍꯧꯖꯤꯛꯐꯥꯎ ꯁꯤꯖꯤꯟꯅꯔꯤꯕ ꯑꯣꯏꯔꯦ ꯚꯥꯏ ꯐꯣꯟꯁꯤꯐꯥꯎꯗꯤ ꯑꯃ ꯁꯤꯜꯂꯣꯗꯅ ꯖꯦꯀꯣꯕ ꯅꯣꯛꯃꯤ ꯐꯣꯟꯗꯨ ꯌꯦꯡꯂꯒ ꯑꯩꯒꯤ ꯐꯣꯟꯁꯦ ꯑꯅꯥ ꯑꯌꯦꯛ ꯌꯥꯎꯗ꯭ꯔꯤꯌꯦ ꯇꯔꯨ ꯇꯅꯥꯟꯅ ꯁꯤꯖꯤꯟꯅꯔꯤ ꯋꯥꯍꯩꯗꯨ ꯇꯥꯕꯗ ꯔꯣꯖꯔ ꯍꯥꯏꯔꯞ ꯅꯣꯛꯏ ꯖꯦꯀꯣꯕꯅ ꯅꯪꯒꯤ ꯐꯣꯟ ꯅꯝꯕꯔ ꯁꯦꯚ ꯇꯧꯔꯝꯃꯣ ꯔꯣꯖꯔꯅ ꯑꯃꯨꯛ ꯚꯥꯏ ꯑꯩꯗꯤ ꯐꯣꯟꯒ ꯄꯥꯏꯗ꯭ꯔꯦ ꯀꯩꯒꯤ ꯑꯍꯨꯝꯂꯛ ꯁꯨꯔꯦ ꯊꯨꯒꯥꯏꯈꯤꯕ ꯑꯗꯒꯤ ꯂꯩꯕꯤꯌꯨ ꯍꯥꯏꯗꯧꯁꯨ ꯇꯟꯗꯅ ꯍꯥꯏꯗ꯭ꯔꯦ ꯆꯥꯎꯍꯜꯅ ꯑꯃꯨꯛ ꯁꯥꯎꯔꯒ ꯄꯣꯠ ꯆꯩꯗ ꯇꯥꯏꯅꯕꯁꯦ ꯀꯔꯤꯁꯨ ꯀꯥꯟꯅꯗꯕꯅꯤꯀꯣ ꯏꯆꯥꯁꯥ ꯖꯦꯛ ꯂꯦꯇꯦꯁ ꯑꯥꯏꯐꯣꯟ ꯑꯝꯇ ꯌꯦꯡꯉꯣ ꯖꯦꯛ ꯇꯥꯔꯗꯨꯅ 12 ꯄ꯭ꯔꯣꯅ ꯑꯣꯏꯔꯤ ꯑꯦꯔꯥꯎꯟ 1,90,000 ꯃꯨꯛ ꯑꯦꯃꯥꯖꯣꯟꯗꯒꯤ ꯐ꯭ꯔꯤ ꯗꯤꯂꯤꯚꯔꯤ ꯑꯣꯏ ꯑꯣ ꯑꯝꯇ ꯆꯦꯟꯈꯣ ꯁꯦꯁ ꯑꯩꯈꯣꯏ ꯕꯣꯁꯀꯤꯔꯣ ꯑꯩꯒꯤ ꯅꯠꯇꯦ ꯑꯩꯗꯤ ꯀꯩꯝ ꯇꯧꯗ꯭ꯔꯤ ꯇꯨ ꯑꯗꯨꯗ ꯐꯝꯃꯤꯕ ꯍꯦꯔꯣꯗꯨꯒꯤ ꯔꯣꯖꯔ ꯉꯛꯅ ꯖꯦꯀꯣꯕꯇ ꯌꯦꯡꯂꯛꯏ ꯖꯦꯀꯣꯕ ꯑꯗꯨ ꯍꯥꯏꯔꯒ ꯃꯤꯔꯔꯗꯨ ꯌꯦꯡꯂꯒ ꯂꯩꯁꯥꯗꯨ ꯅꯝꯃꯤ ꯔꯣꯖꯔꯅ ꯀꯩꯅꯣ ꯚꯥꯏ ꯑꯩꯒꯤ ꯑꯣꯏꯔꯗꯤ ꯂꯩꯔꯨꯅꯨ ꯀꯩꯒꯤꯅꯣ ꯑꯁ ꯌꯥꯔꯦ ꯑꯩ ꯍꯧꯖꯤꯛ ꯐꯣꯟꯒꯤ ꯃꯊꯧ ꯇꯥꯗꯦ ꯆꯥꯎꯍꯜꯁꯨ ꯃꯄꯥꯟꯗ ꯑꯃꯨꯛ ꯊꯣꯛꯈ꯭ꯔꯦ ꯃꯌꯥꯝ ꯂꯥꯛꯄꯗꯨ ꯃꯥꯅ ꯎꯛꯂꯝꯃꯤ ꯖꯦꯀꯣꯕꯅ ꯐꯣꯟ ꯍꯥꯏꯕꯁꯦ ꯅꯨꯡꯁꯤ ꯅꯨꯡꯉꯣꯜ ꯈꯛꯇꯒ ꯄꯥꯎ ꯐꯥꯎꯅꯕꯒꯤ ꯅꯠꯇꯦ ꯚꯥꯏ ꯍꯧꯖꯤꯛ ꯃꯇꯝꯁꯤꯗꯗꯤ ꯐꯣꯟꯁꯦ ꯌꯥꯝꯅ ꯗꯔꯀꯥꯔ ꯑꯣꯏꯔꯕꯅꯦ ꯑꯩꯈꯣꯏꯅ ꯀꯩꯅꯣꯝꯃ ꯈꯪꯗꯕ ꯈꯨꯗꯤꯡꯃꯛ ꯐꯣꯟꯒꯤ ꯃꯇꯦꯡꯅ ꯈꯪꯕ ꯌꯥꯔꯕꯅꯦ ꯀꯌꯥꯝ ꯀꯥꯟꯅꯩ ꯍꯥꯏꯕꯁꯦ ꯑꯩꯅ ꯇꯥꯛꯇ꯭ꯔꯁꯨ ꯚꯥꯏꯅ ꯍꯦꯟꯅ ꯈꯪꯂꯝꯃꯅꯤ ꯔꯣꯖꯔꯅ ꯁꯦꯠꯂꯛꯂꯤꯕ ꯗ꯭ꯔꯦꯁꯇꯨ ꯑꯃꯨꯛ ꯃꯨꯟꯅ ꯌꯦꯡꯉꯤ ꯚꯥꯏ ꯏꯔꯨ ꯂꯨꯔꯕ ꯔꯣꯖꯔ ꯍꯥꯏꯔꯞ ꯃꯀꯣꯛꯇꯨ ꯍꯣꯠꯂꯤ ꯊꯥ ꯑꯃ ꯐꯥꯗꯧꯔꯦꯗ ꯀꯥꯎꯕꯨ ꯀꯥꯎꯔꯦꯗ ꯑꯁ ꯄꯨꯃꯝꯃꯅꯤ ꯑꯝꯇ ꯆꯠꯂꯣ ꯑꯩ ꯀꯥꯗ ꯆꯪꯉꯣ ꯑꯁꯤꯗ ꯑꯗꯨꯒ ꯏꯔꯨ ꯁꯦꯡꯅ ꯂꯨꯊꯣꯛꯎꯔꯣ ꯔꯣꯖꯔ ꯃꯔꯨꯞꯅ ꯍꯥꯏꯔꯛꯄꯗꯨꯗ ꯃꯁꯥ ꯃꯇꯣꯝꯇ ꯍꯥꯏꯔꯞ ꯃꯅꯝꯗꯨ ꯅꯝꯖꯩ ꯃꯅꯥꯇꯣꯟꯗꯨ ꯁꯨꯛꯇꯣꯛꯂꯒ ꯅꯝꯊꯤꯔꯦ ꯑꯗꯨ ꯍꯥꯏꯔꯝꯂꯒ ꯖꯦꯀꯣꯕꯀꯤ ꯀꯥꯗ ꯆꯪꯈ꯭ꯔꯦ ꯄꯩꯁꯥ ꯐꯖꯅ ꯄꯥꯏꯔꯕ ꯖꯦꯀꯣꯕꯇꯨ ꯃꯥꯒꯤ ꯃꯤ ꯍꯥꯏꯕꯗꯤ ꯖꯁꯄꯔꯒ ꯖꯦꯛꯀꯅ ꯁꯦꯕꯥ ꯇꯧꯖꯔꯤꯕꯅꯤ ꯑꯗꯨꯕꯨ ꯖꯦꯀꯣꯕꯇꯤ ꯀꯌꯥ ꯄꯥꯝꯖꯔꯝꯗꯦ ꯃꯤꯅꯒ ꯁꯦꯕꯥ ꯇꯧꯔꯛꯄꯁꯤ ꯃꯥꯗꯤ ꯀꯌꯥ ꯍꯩꯅꯗꯦ ꯃꯁꯥꯅ ꯁꯨꯔ ꯅꯣꯝꯂꯒ ꯍꯤꯡꯂꯛꯄꯅꯤꯅ ꯔꯣꯖꯔꯅ ꯋꯥꯁꯔꯨꯝ ꯆꯪꯈꯤꯉꯩꯗ ꯃꯥꯒꯤ ꯁꯦꯠꯅꯕ ꯃꯐꯤ ꯃꯔꯣꯜꯗꯨ ꯅꯤꯡꯊꯤꯖꯅ ꯊꯝꯕꯤꯔꯝꯃꯤ ꯋꯥꯁꯔꯨꯝꯒꯤ ꯊꯣꯡꯗꯨ ꯖꯦꯀꯣꯕꯅ ꯀꯣꯛ ꯀꯣꯛ ꯊꯤꯜꯂꯗꯨꯅ ꯚꯥꯏ ꯍꯣꯡꯗꯣꯛꯅꯕ ꯗ꯭ꯔꯦꯁ ꯊꯝꯂꯕꯅꯦ ꯃꯅꯨꯡꯗ ꯂꯩꯔꯤꯕ ꯔꯣꯖꯔꯗꯨ ꯍꯥꯏꯔꯞ ꯈꯟꯖꯥꯟꯅꯩ ꯍꯣꯏ ꯚꯥꯏ ꯃꯤ ꯂꯥꯛꯅꯕ ꯍꯧꯔꯕꯅꯤꯅ ꯖꯦꯀꯣꯕꯁꯨ ꯃꯄꯥꯟꯗ ꯊꯣꯔꯛꯇꯨꯅ ꯃꯌꯥꯝꯗꯨꯕꯨ ꯑꯣꯛꯂꯝꯃꯤ ꯒꯦꯠꯇ ꯄꯣꯌꯦꯡ ꯂꯧꯖꯔꯣꯏ ꯍꯥꯏꯅꯁꯨ ꯊꯥꯔꯝꯃꯤ ꯑꯗꯨꯕꯨ ꯄꯩꯁꯥ ꯅꯠꯇ꯭ꯔꯕꯁꯨ ꯃꯥꯒꯤ ꯒꯤꯐꯇꯤ ꯄꯨꯅꯔꯛꯄ ꯌꯥꯎꯏ ꯂꯩꯀꯥꯏꯒꯤ ꯑꯣꯏꯅꯗꯤ ꯃꯍꯥꯛ ꯀꯔꯤꯁꯨ ꯂꯧꯔꯝꯗꯦ ꯃꯤꯇꯣꯞ ꯍꯥꯏꯕꯗꯤ ꯂꯩꯀꯥꯏꯒꯤ ꯅꯠꯇꯕ ꯃꯤꯑꯣꯏꯁꯤꯡꯅ ꯄꯤꯔꯛꯄꯗꯨꯗꯤ ꯂꯧꯔꯝꯃꯤ ꯐ꯭ꯂꯥꯋꯔ ꯕꯟꯁ ꯀꯌꯥꯗꯨ ꯖꯁꯄꯔꯒ ꯖꯦꯛꯀꯅ ꯆꯪꯗꯅ ꯏꯃꯨꯡꯗ ꯄꯨꯁꯤꯜꯂꯛꯏ ꯅꯥꯀꯟ ꯑꯃꯗ ꯄꯨꯂꯞ ꯊꯝꯃꯤ ꯌꯦꯡꯕꯗ ꯀꯌꯥꯗꯤ ꯅꯤꯡꯊꯤꯖꯔꯦ ꯔꯣꯖꯔꯅ ꯏꯔꯨ ꯂꯨꯖꯕ ꯂꯣꯏꯔꯒ ꯊꯣꯔꯛꯄꯗ ꯊꯝꯕꯤꯔꯝꯂꯤꯕ ꯗ꯭ꯔꯦꯁꯇꯨ ꯅꯣꯛꯃꯤ ꯁꯦꯠꯆꯤꯟꯖꯩ ꯃꯥꯅ ꯍꯥꯟꯅ ꯁꯦꯠꯂꯛꯄ ꯈꯪꯒ꯭ꯔꯥꯎꯗꯨꯗꯒꯤ ꯄꯤꯛꯇ꯭ꯔꯨ ꯄꯤꯛꯄ ꯒꯤꯐ ꯕꯦꯒꯇꯨ ꯂꯧꯊꯣꯛꯂꯒ ꯑꯅꯧꯕ ꯁꯦꯠꯂꯤꯕ ꯗ꯭ꯔꯦꯁꯇꯨꯗ ꯍꯥꯞꯆꯤꯜꯂꯤ ꯁꯝꯒꯗꯨ ꯀꯕꯛ ꯍꯥꯠꯂꯒ ꯊꯣꯔꯛꯄꯗ ꯖꯦꯀꯣꯕ ꯃꯌꯥꯝꯒ ꯋꯥꯔꯤ ꯋꯥꯇꯥꯏ ꯁꯥꯗꯨꯅ ꯂꯩꯔꯝꯃꯤ ꯑꯗꯨꯗꯁꯨ ꯅꯠꯇꯦ ꯃꯌꯥꯝꯅ ꯄꯤꯔꯛꯂꯤꯕ ꯄꯦꯛ ꯇꯧꯔꯕ ꯒꯤꯐꯁꯤꯡꯗꯨꯁꯨ ꯄꯨꯂꯞ ꯅꯥꯀꯜ ꯑꯃꯗ ꯂꯩꯕꯗꯨ ꯎꯔꯝꯃꯤ ꯑꯇꯣꯞꯄ ꯃꯔꯨꯞꯁꯤꯡꯗꯨꯒ ꯋꯥꯔꯤ ꯁꯥꯟꯅꯔꯤꯉꯩꯗ ꯔꯣꯖꯔꯗꯨ ꯐꯠ ꯆꯠꯈꯤꯒꯦ ꯇꯧꯏ ꯚꯥꯏ ꯉꯥꯏꯈꯣ ꯆꯠꯂꯝꯕ ꯔꯣꯖꯔꯗꯨ ꯆꯞ ꯂꯦꯞꯄꯤ ꯚꯥꯏ ꯀꯥꯏꯗꯅꯣ ꯃꯄꯥꯟꯗ ꯂꯩꯔꯝꯒꯦ ꯁꯤꯗ ꯑꯗꯨꯝ ꯐꯝꯃꯣ ꯃꯤ ꯌꯥꯝꯕꯅꯤꯅ ꯀꯣꯏꯒꯧ ꯀꯧꯅꯕ ꯇꯜꯂꯦ ꯀꯨꯏꯔꯦ ꯑꯩꯈꯣꯏꯅꯤ ꯆꯥꯛ ꯆꯥꯃꯤꯟꯅꯗꯕ ꯔꯣꯖꯔ ꯍꯥꯏꯔꯞ ꯆꯤꯝꯕꯥꯜꯗꯨ ꯆꯤꯡꯈꯠꯂꯤ ꯍꯣꯏ ꯅꯥꯀꯟꯗ ꯐꯝꯂꯒ ꯂꯩꯔꯤꯕ ꯂꯥꯏꯔꯤꯛ ꯈꯔ ꯁꯨꯝ ꯄꯥꯗꯨꯅ ꯂꯩ
मधु उबदगी जेकोब अतोप मियोइसिंदुगा वरी साबा अमु होरम्मी सानरिबा वरीदुसु थबक्की वरी गाक्तनी ताशिनदबा सारसु वरीदुदि लोइना तारिबनी रोजर लाइरिक अमा पारिबदु तौफम खंगदबगी सुम पाइसिनरिबनी कैसु पाबा नत्ते पॉकेटदगी गिफ्ट अमु येंगी मयामना पिनरग्लिबा गिफ्ट सिंदुगा माना पीदोइदुगा मतोमता तोकलगेदा लेकाइगी पोयें लुकजरोय थेपनिना पेरोइगे जेस्परना रोजरगी नाकंदा फमलगा शी दौरे चकलामना भाईदी लांद्रो रोजर नोकमी अइदी थेंगा चमंदना हइलरे जेस्परगा जेकदु वाकने कना गांगने करिमते कोइनेदे जे कई खरो पोरो चकलामना याद्रे जेकना चालुक थाबा हौरकांसिदा हई थिबोंला नेहाकी मतुंगदा मयामदु चाक ताकले हाइबदगी चाननबा सेम सानरमी जेकोबना अदुदि मयाम मपानदा लेंथोकलसे मयामदु लोइना लेंथोकनख्री जेकोब रोजर जेस्पर जेक खत्ता ngaihore जेकोबना नोय अनिसु चकलामेदाय चारोदना जेस्परना अइखोइदी अदु हारपा ngaijoribane जेक मखोय अनी नोकमी थोखरे जेकोबना रोजरगी मनाक वाइदा फमलगा बाय किदोरगे रोजर मसादु निक तौरई जेको मरुकी मतौदुदा खंगलदुना का अमदा प्रप चंखी अदुगा ग्लास अमदा बाय से पोरगलिबदु रोजर ताप पारगा थक्सिनखी गुली चाबा यू थकपा गंजा चुरु निसा अरेखै चारबनिना नोंगानबदगी ngasiगी ओइना करिसु सादबदुदा मसादु निकपा होरपनी जेकोबना नंगी पोकेट याउरिबदु करिनो रोजर इकायदा पोकेटु कन्ना पाइसिले हा कैसु नतेदा अई यंबा याद्रा अई युमदगी पुजरपने हुरानबा नतेको ए अइदी नंग हुराले हाइकिदेना जेकोबना खनबना मरुक्तुनि ससाबनिना चुरुकुंबा ओइरमगद्रा खनबगी हंजबनी मसाना नि ससारबनिना पोरगलिबा पोतु हुरानबा मानख्रनि खलदुना अंगांग मचादौना हुरानबा नतेको हाइजरिबनी अनिदुना वरी सानरिङैदा बामोन अनि संगलक्तुना मखोय अनिगी चानबसिंदु टेबलदा थनम्मी ngasaina जेकोबना हाइरमलबनी अइग्याना अवत अपामु चेकलक्सगे फनी एग्या हजरके बामोन अनिदु चटकिबगा रोजरना मयामना पिरकलिबा गिफ्टसिंगसे अतांगबा ओइरमनिको जेकोब नोकमी बाय गिफ्टबु प्राइस लेब्रने लई कइनो अतांगबा अहोंगबा यमले बाय फना तांगेरा होंगेरा नुंसीनबु पिरकलदी मदुना ख्वाइदगी तांबो इखिबसु याय नुंसीदबा मीना डायमंड पिरकलसु मदु नुंसीद्रदी हुंदोखिबे याय अदुबुदी चुम्मे अइसे कइनोने से अपिकबा गिफ्टने कोना हांदो जेकोब नोकमी सीदा पिरकपा ngaibada warabane थैंक्स बाय चाकसे चारसे आशमना कुइरबगी तुंगदा मरुक अनिदो अमुक चाक चामिनरमी चाबा लोरदुना मपानदगी मयामसु खर चटनग्रे थबक पुनबा मियोय खरदि लेहौरी जेकोबना वरी वतै सानबदुदा रोजरसु खुदांग गारिदो येंगी अस पुंगसे आयोरेदना मरुकता चटलगे हरमदौसु वरी अरुबा सानरिबनिना कैसु आरमदना युमदुदगी थोरई चाही अनी अहुमसिदा अशुक्थुना मरुकना पैसा पाइरमबदु उबदा अंगकपदी फावी अदुबु होटनबा कनबा शुबा नोंबा कनबा पैसा तानबदे कायदबा थबकता चिलाउ थीदबा ओइबना नुगारिबनी खंजरमी ज्ञान तान हेक मांगबा हाइबदु रोजर ओइरमी हौजिक्ति मपा ममाना हाइबदसु लौखिद्रे नुंतिगी हानगुम जोसानफमदा लाक्तुना
Borisna Thengida Lekai Manavomagi Yum Sangabagi Chalubani Premna Lekai gi Kana Jacob Hoida Jacob Haise Nang Extuna Amambadura Hoi Borisna Mu Nang Extubu Jacob Koina Kraba Chaloda Kaidiwan Magumba Kovida Wunu Panate Aigi Marupto Shomdana Mayamdu Chanakraga Jacobna Jess Roger Chakrava Chakramale As Aishu Somda Mayam Pulingida Uhodre Haishu Haudre Fare Kona Amu Pun Baiduni Mayam Chanakibaga Chariba Sindu Makoi Kara Chandana Lushilami Tabakdu Puloi Lorakpada Jacob Magi Kada Pothava Changlai Ngasai Rogerna Piramba Giptu Ningsing Lai Jasper Tarduna Koi Ngasai Gi Rogerna Piramba Giptu Kadai Delege Gordes Ki Locker de Yavane Oh Magi Kagi Gordes to Hamdolaga Locker to Mukhangi Piktakna Piktoraba Giptu Yengi Hamung the Famlaga Giptu Hamdui Box Machadada But Makoki Lik Mamai Rami Jacob Nungshine Yenglaga Nokche Bye Nang the Pirapa Potse Mukunyamna Lego Adubunangshe Nasaigi Maitundudi Hanagi Egi Maruptu Oirumdre Nisadasu Lejure Wakal Suyamna Chase Dogre Ashutuna On Kivavase Aishuyamna Nugaite Numitugi Sandhya Changlakpa Matamni Ngehak Pothanaruraga Amu Mahi Magi Mathau Honarami Jacobsu Numitudi Yumdagi Hendoktre Gate Thilapagi Makoldu Imung Daleriba Makoya Humna Tarami Jack Nathoraktuna Gate to Hanglami Kana Yumshibu Kana Hangwibano Aibu Honorabra Khangde Koino Gyanmen Tadana Migium Dahita Getil Ishiba Tabaka Chinbane Wagawabane Kaipamge Kana Hangbano Su Haide Ibugo Honoramani Chalukige Jack Geto Muktinjinki Ahaladuna Lekagi Mawamada Ibema Kainunta Kay Tapigadaba Maudushu Mayambalapagu Javanina Ahaladubu Masakanglamde Jacob Huyim Sibu Mawaduna Aidi Kandi Ibemashu Shwadikina Tabra Mani Ada Aidi Yumpalapagu Javanina Swagimi Pakna Kandi Oh Pari Lekaishi Mikaya Ude Ngasidi Sandhya Changlapagi Thabak Chinaba Matamgu Oibana Laikaidu Mi Ichachanaramde Ahaladushu Adum Hankirami Jacobna Kanano Khangdera Kana Hangbono Sukumde Onara Male Jasperna Huran Baga Oiramiko Huiga Laitabashida Gate Kahangba Yaponte Ahumdu Punanoi Mana Taurubana Masa Masana Fangjay Haiduni Laklam Livadu Ranbini Machana Kambidana Uvidana Amuk Hankirami Isorna Silapa Lilangaktani Adu Maknasu Huran Bo Oramgani Fau Haibiram Livani Laikagi Mishu Laitaba Tanja Oirubana Maralga Lalubaga Mayumda Fau Changbangamdana Get Wangmadagi Hankirami Matam Kara Hokre Laikai de Leminarasu Jacob Roger Hanadongna Close Oramde Jacob Su Matau Chinbaga Roger Fangi Yumda Laitabaga Kognai Haibadang Mangairi Adubu Jacob Nadi Paisa Pari Haiduna Maruptu Mirai Pati Taurudi Roger ki phone chain ki badusu Yorklami Jack na potu Pushilaga Imung da Changlai Somdana Jacob tu Olpam Sangabagi Chatnabakana Loshilivani Jacob phone du Yore Jacob Kotai Sutkatoraga Sangabadu Yauna Bahiduna Mirror Mamangda Lepi
ꯖꯦꯛꯅ ꯍꯥꯏꯔꯛꯄꯗꯨ ꯇꯥꯕꯗ ꯄ꯭ꯔꯞ ꯄ꯭ꯔꯞ ꯊꯣꯔꯛꯏ꯫ ꯀꯗꯥꯏ? ꯁꯦ꯫ ꯖꯦꯀꯣꯕ ꯄꯣꯠꯇꯨ ꯖꯦꯛꯇꯒꯤ ꯂꯧꯔꯒ ꯃꯈꯣꯡꯅ ꯄ꯭ꯔꯞ ꯄ꯭ꯔꯞ ꯑꯃꯨꯛ ꯔꯣꯖꯔꯒꯤ ꯃꯅꯥꯛꯇ ꯂꯥꯛꯏ꯫ ꯂꯩꯀꯥꯏꯒꯤ ꯋꯥꯊꯤ ꯉꯥꯡꯕꯤ ꯈꯔꯅ ꯃꯤꯑꯣꯏꯕꯒꯤ ꯄꯨꯟꯁꯤꯁꯦ ꯇꯝꯕ ꯉꯝꯕ ꯅꯠꯇꯦ, ꯑꯩꯈꯣꯏꯗꯒꯤ ꯑꯣꯛꯆꯥꯛ ꯈꯣꯡꯂꯝꯕ ꯑꯉꯥꯡꯁꯦ ꯍꯧꯖꯤꯛꯇꯤ ꯑꯣꯐꯤꯁꯥꯔ ꯑꯣꯏꯈ꯭ꯔꯦ꯫ ꯅꯨꯄꯤ ꯑꯃꯅ ꯑꯃꯨꯛ ꯇꯝꯕ ꯉꯝꯗꯕ ꯅꯠꯇꯦ, ꯑꯁꯤꯗꯤ ꯑꯔꯣꯟꯕ ꯑꯃꯗꯤ ꯇꯧꯔꯝꯗꯧ ꯃꯥꯟꯈ꯭ꯔꯦ꯫ ꯆꯥꯎꯕꯤꯗꯨꯁꯨ ꯍꯦꯛ ꯃꯄꯥ ꯆꯥꯅ ꯇꯥꯔꯨꯔꯦ꯫ ꯄꯥꯝꯈ꯭ꯔꯦꯗꯀꯣ ꯅꯣꯏꯅ ꯃꯤ ꯋꯥ ꯉꯥꯡꯅꯕꯁꯦ, ꯑꯉꯥꯡꯁꯦ ꯄꯩꯁꯥ ꯇꯥꯟꯕ ꯀꯌꯥꯝ ꯀꯜꯂꯤ, ꯇꯨꯡꯁꯤꯟꯕ ꯀꯌꯥꯝ ꯀꯜꯂꯤ ꯍꯥꯏꯕꯗꯨꯗꯤ ꯅꯣꯏ ꯈꯪꯂꯝꯃꯣꯏꯅꯦ꯫ ꯀꯩꯒꯤ ꯈꯪꯗꯅꯤ, ꯑꯩꯈꯣꯏꯁꯨ ꯂꯣꯏꯅ ꯈꯪꯖꯩ꯫ ꯍꯣ ꯃꯈꯣꯏ ꯕꯥꯅ ꯄꯩꯁꯥ ꯈꯔ ꯄꯤꯔꯒ ꯀꯔꯕꯥꯔ ꯇꯧꯍꯟꯕꯗꯒꯤ ꯁꯤ ꯌꯧꯈꯤꯕꯅꯤ, ꯃꯔꯥꯏꯕꯛꯅꯅꯤ, ꯃꯤꯕꯨ ꯁꯨꯝ ꯋꯥꯂ ꯌꯥꯕ꯭ꯔꯣ? ꯍꯣꯏ ꯆꯨꯝꯃꯤ, ꯑꯗꯨꯕꯨꯗꯤ ꯄꯩꯁꯥ ꯇꯥꯟꯕꯗꯤ ꯀꯟꯕꯅꯤ ꯑꯁꯤ ꯑꯉꯥꯡꯁꯦ꯫ ꯆꯥꯎꯕꯤꯅ ꯑꯃꯨꯛ ꯇꯨ ꯑꯗꯨꯅꯤ꯫ ꯖꯦꯀꯣꯕꯇꯨ ꯔꯣꯖꯔ ꯈꯣꯏꯒꯤ ꯒꯦꯠꯇ ꯂꯦꯞꯂꯒ ꯔꯣꯖꯔ, ꯔꯣꯖꯔ! ꯔꯣꯖꯤ ꯇꯥꯔꯗꯨꯅ ꯊꯣꯔꯛꯏ꯫ ꯒꯦꯠꯇꯨ ꯍꯥꯡꯇꯣꯔꯛꯄꯒ ꯔꯣꯖꯤꯅ ꯀꯅꯥ? ꯖꯦꯀꯣꯕ ꯉꯛꯅ ꯆꯦ ꯔꯣꯖꯤ, ꯑꯩꯅꯦ, ꯖꯦꯀꯣꯕꯅꯦ꯫ ꯍꯩꯃꯥ, ꯖꯦꯀꯣꯕ ꯅꯪꯗꯤ ꯄꯥꯈꯪ ꯐꯥꯔꯝꯃꯦꯅ, ꯃꯁꯛꯀ ꯈꯪꯂꯨꯗ꯭ꯔꯦ꯫ ꯋꯥꯎ, ꯑꯣꯐꯤꯁꯔꯒ ꯃꯥꯜꯂꯤꯀꯣ꯫ ꯑꯁ ꯋꯥꯔꯤꯗꯤ, ꯑꯗꯣ ꯆꯦ ꯔꯣꯖꯤ ꯀꯔꯝ ꯀꯥꯟꯗ ꯂꯥꯛꯏꯅꯣ? ꯂꯩꯀꯥꯏ ꯑꯃꯠꯇꯗ ꯂꯩꯃꯤꯟꯅꯔꯁꯨ ꯖꯦꯀꯣꯕꯇꯤ ꯔꯣꯖꯤꯒꯤ ꯃꯔꯝꯗ ꯀꯩꯁꯨ ꯈꯪꯗꯕꯅꯤꯅ ꯏꯆꯝ ꯆꯝꯅ ꯍꯪꯂꯨꯕꯅꯤ꯫ ꯔꯣꯖꯤꯅ ꯈꯔ ꯀꯨꯏꯔꯦ꯫ ꯑꯣ, ꯀꯔꯝ ꯀꯥꯟꯗ ꯑꯃꯨꯛ ꯆꯪꯗꯣꯏꯕ? ꯖꯦꯀꯣꯕ, ꯆꯤꯆꯦꯗꯤ ꯍꯜꯂꯛꯄꯤ ꯍꯥꯏꯗꯣ ꯑꯣꯏꯔꯦ, ꯑꯩ ꯑꯃꯨꯛ ꯍꯟꯅ ꯆꯪꯂꯔꯣꯏꯌꯦ꯫ ꯋꯥꯍꯩꯗꯨ ꯇꯥꯕꯗ ꯖꯦꯀꯣꯕ ꯅꯨꯡꯉꯥꯏꯖꯔꯝꯗꯦ꯫ ꯑꯣ ꯆꯦ ꯔꯣꯖꯤ, ꯑꯩꯗꯤ ꯀꯔꯤꯝꯇ ꯈꯪꯂꯨꯗ꯭ꯔꯦ, ꯑꯗꯨꯅ ꯍꯪꯕꯅꯦ, ꯁꯥꯎꯅꯨꯀꯣ꯫ ꯀꯩꯗꯧ ꯁꯥꯎꯗꯣꯏꯅꯣ, ꯏꯄ꯭ꯋꯥꯅ ꯍꯪꯕꯕꯣ? ꯏꯍꯦ ꯀꯥꯎꯏꯅꯦ, ꯆꯪꯂꯛꯑꯣ꯫ ꯑꯩꯁꯦ ꯁꯪꯒꯥꯕ ꯑꯃ ꯂꯩ, ꯃꯌꯥꯝ ꯉꯥꯏꯔꯝꯃꯅꯤ, ꯊꯦꯡꯉꯦ꯫ ꯁꯦ꯫ ꯀꯩꯅꯣ ꯁꯤꯕꯣ? ꯐꯣꯟꯅꯦ, ꯔꯣꯖꯔ ꯐꯣꯟ ꯄꯥꯏꯗꯕꯗꯣ ꯅꯨꯡꯉꯥꯏꯇꯦ, ꯑꯩꯅ ꯂꯩꯕꯤꯕꯅꯦ꯫ ꯑꯗꯨ ꯍꯥꯏꯔꯒ ꯄꯣꯀꯦꯠꯇ ꯃꯥꯔꯝꯃꯤ꯫ ꯏꯍꯦ, ꯑꯩ ꯐꯣꯟ ꯌꯥꯎꯔꯝꯗ꯭ꯔꯦ, ꯎꯠꯀꯦ ꯇꯧꯕꯅꯦ꯫ ꯊꯥꯏꯅ ꯔꯣꯖꯔꯅꯁꯨ ꯑꯩꯒꯤ ꯐꯣꯟꯗꯣ ꯂꯩꯕꯤꯈꯤꯕꯅꯦ, ꯃꯥꯕꯨ ꯂꯩꯇ꯭ꯔꯣ? ꯂꯩꯇꯦ ꯂꯩꯇꯦ, ꯅꯪ ꯃꯔꯨꯞꯇꯣ ꯃꯥꯡꯂꯕꯅꯤ, ꯖ꯭ꯋꯥꯔꯗ ꯁꯤꯒꯁꯦ ꯑꯃꯨꯛ ꯌꯣꯟꯊꯣꯛꯈꯤꯗꯅ꯫ ꯔꯣꯖꯔ ꯅꯤꯁꯥ ꯆꯥꯏ ꯍꯥꯏꯕꯗꯤ ꯈꯪꯏ, ꯑꯗꯨꯕꯨ ꯖ꯭ꯋꯥ ꯁꯥꯟꯅꯩ ꯍꯥꯏꯕꯗꯨ ꯍꯥꯏꯔꯞ ꯇꯥꯔꯁꯨ ꯊꯣꯏꯅ ꯈꯟꯖꯤꯜꯂꯨꯗꯕꯅꯤ꯫ ꯉꯁꯤꯗꯤ ꯔꯣꯖꯤꯒꯤ ꯋꯥꯍꯩꯗꯨ ꯇꯥꯔꯕꯅꯤꯅ ꯖꯦꯀꯣꯕꯇꯨ ꯌꯥꯝꯅ ꯅꯨꯡꯉꯥꯏꯖꯔꯝꯗꯦ꯫ ꯆꯦ, ꯁꯤꯝ ꯑꯃ ꯂꯩꯔꯒ ꯍꯥꯞꯄꯣ ꯍꯥꯏꯌꯣ, ꯑꯗꯨꯒ ꯅꯝꯕꯔꯗꯨ ꯄꯤꯔꯛꯑꯣ ꯍꯥꯏꯕꯤꯌꯨꯀꯣ꯫ ꯍꯣꯏ ꯍꯣꯏ, ꯍꯥꯏꯒꯦ꯫ ꯐꯔꯦ ꯑꯗꯨꯗꯤ ꯑꯩꯁꯨ ꯊꯦꯡꯂꯦ, ꯆꯠꯂꯨꯈꯤꯒꯦ꯫